ꯉꯔꯥꯡ ꯑꯍꯤꯡꯗꯒꯤꯅꯦ ꯅꯣꯡꯁꯨ ꯂꯦꯞꯇꯅ ꯆꯨꯔꯛꯏꯁꯦ꯫ ꯑꯩꯒꯤ ꯃꯀꯣꯟꯁꯤꯅ ꯃꯔꯣꯜ ꯑꯃ ꯁꯣꯟꯕꯅꯦ꯫ ꯎꯆꯦꯛ ꯑꯇꯩꯁꯤꯡꯒꯤꯗꯤ ꯃꯥꯒꯤ ꯃꯥꯒꯤ ꯃꯀꯣꯟꯁꯤꯡꯁꯨ ꯂꯣꯏꯅ ꯁꯦꯝꯖꯟꯅꯔꯝꯃꯅꯤ꯫ ꯑꯩꯗꯤ ꯏꯁꯥꯒ ꯅꯨꯡꯉꯥꯏꯇꯕꯒ ꯏꯀꯣꯟꯁꯤꯁꯨ ꯁꯦꯝꯖꯟꯕꯒ ꯑꯝꯇ ꯉꯝꯗ꯭ꯔꯦꯗ꯫ ꯀꯩꯗꯧꯔꯦ ꯊꯣꯏꯕꯤ ꯅꯪꯗꯤ? ꯅꯪꯒꯤ ꯃꯀꯣꯟꯗꯒ ꯅꯨꯡꯉꯥꯏꯅꯒ ꯇꯨꯝꯗꯅꯒ ꯂꯩꯔꯝꯃꯤꯁꯤꯅ? ꯑꯩꯈꯣꯏ ꯎꯃꯪꯁꯤꯗ ꯂꯩꯔꯤꯕ ꯎꯆꯦꯛ ꯃꯌꯥꯝꯒꯤ ꯉꯁꯤ ꯃꯤꯇꯤꯡ ꯇꯧꯅꯤꯅ ꯅꯍꯥꯟ ꯍꯥꯏꯔꯝꯕꯗꯣ ꯀꯥꯎꯔꯕ ꯅꯪꯕꯣ? ꯉꯁꯤꯒꯤ ꯃꯤꯇꯤꯡꯗꯣ ꯌꯥꯎꯕ ꯂꯥꯛꯇ꯭ꯔꯤꯗꯣ ꯀꯩꯗꯧꯕꯒꯤꯅꯣꯅ ꯍꯪꯕ ꯂꯥꯛꯏꯅꯦ ꯑꯩꯒꯤꯁꯦ꯫ ꯑꯩꯁꯨ ꯎꯆꯦꯛ ꯃꯌꯥꯝꯒꯤ ꯃꯤꯇꯤꯡꯗꯣ ꯌꯥꯎꯅꯤꯡꯕꯅꯦ꯫ ꯏꯁꯥ ꯌꯥꯝ ꯅꯨꯡꯉꯥꯏꯇꯕꯗꯨꯗ ꯂꯥꯛꯄ ꯉꯝꯗ꯭ꯔꯕ꯫ ꯑꯗꯣ ꯃꯤꯇꯤꯡꯗꯨꯕꯨ ꯀꯔꯤ ꯀꯔꯤ ꯍꯥꯏꯅꯈ꯭ꯔꯒꯦ? ꯀꯔꯤ ꯀꯔꯤ ꯈꯟꯅꯒꯦ ꯍꯥꯏꯕꯕꯨ, ꯑꯩꯈꯣꯏ ꯎꯆꯦꯛ ꯅꯤꯡꯊꯧꯅ ꯂꯥꯎꯊꯣꯛꯏꯁꯦ, ꯍꯟꯗꯛ ꯃꯔꯛꯁꯦ ꯑꯩꯈꯣꯏ ꯎꯃꯪꯁꯤꯗ ꯅꯣꯡ ꯈꯔ ꯆꯨꯅꯦꯅ ꯇꯥꯏ꯫ ꯑꯗꯨꯗꯒꯤ ꯃꯊꯛꯇ ꯅꯣꯡꯂꯩ ꯅꯨꯡꯁꯤꯠꯁꯨ ꯈꯔ ꯇꯧꯅꯦꯅ ꯇꯥꯏ꯫ ꯑꯗꯨꯅ ꯑꯩꯈꯣꯏ ꯎꯃꯪꯁꯤꯗ ꯂꯩꯔꯤꯕ ꯎꯆꯦꯛ ꯃꯌꯥꯝꯗꯣ ꯆꯦꯛꯁꯤꯟꯅ ꯂꯩꯅꯕꯅ ꯑꯩꯈꯣꯏ ꯎꯆꯦꯛ ꯅꯤꯡꯊꯧꯅ ꯌꯥꯝ ꯀꯟꯅ ꯍꯥꯏꯔꯛꯄꯅꯦ꯫ ꯅꯣꯡꯂꯩ ꯅꯨꯡꯁꯤꯠ ꯑꯀꯟꯕ ꯑꯃ ꯇꯧꯗꯣꯔꯤ ꯍꯥꯏꯌꯦꯕ? ꯑꯩꯗꯤ ꯀꯃꯥꯏꯅ ꯇꯧꯅꯤ ꯇꯧꯔꯤꯁꯤꯗꯤ? ꯀꯩꯗꯧꯔꯒꯦ ꯊꯣꯏꯕꯤ? ꯀꯔꯤꯒꯤꯅꯣ ꯑꯗꯥꯝ ꯊꯋꯥꯏ ꯋꯥꯔꯤꯗꯨꯅ? ꯌꯦꯡꯉꯨꯅꯦ ꯀ꯭ꯋꯥꯛ ꯃꯥꯏꯃꯨ, ꯑꯩꯒꯤ ꯏꯀꯣꯟꯁꯦ ꯃꯄꯥꯡꯒꯜ ꯀꯌꯥꯝ ꯁꯣꯟꯒꯦꯗꯣ꯫ ꯃꯁꯤꯗꯩꯁꯤꯗ ꯅꯣꯡꯂꯩ ꯅꯨꯡꯁꯤꯠꯀ ꯑꯃꯨꯛ ꯇꯧꯔꯛꯑꯗꯤ ꯑꯩ ꯏꯀꯣꯟꯁꯦ ꯁꯣꯏꯗꯃꯛꯀꯤ ꯀꯦꯟꯈ꯭ꯔꯅꯤ꯫ ꯍꯦꯔꯥ ꯊꯣꯏꯕꯤ, ꯑꯗꯨꯒꯤ ꯃꯔꯝꯗꯅꯦ ꯌꯥꯝ ꯀꯟꯅꯁꯨ ꯈꯟꯖꯜꯂꯨꯅꯨꯗ꯫ ꯑꯗꯨꯗꯤ ꯑꯩꯈꯣꯏ ꯎꯃꯪꯗ ꯂꯩꯕ ꯎꯆꯦꯛ ꯃꯌꯥꯝ ꯄꯨꯟꯁꯤꯜꯂꯒ ꯀꯔꯤꯅꯣ ꯀꯔꯤꯅꯣ ꯇꯧ ꯇꯥꯔꯦꯗꯅ꯫ ꯅꯣꯡ ꯂꯥꯛꯑꯕꯅꯤꯅ ꯉꯝꯅꯕ ꯊꯦꯡꯅꯕ ꯇꯥꯕꯅꯤ꯫ ꯐꯔꯦ ꯊꯣꯏꯕꯤ, ꯅꯣꯡꯁꯤ ꯁꯨꯝ ꯀꯟꯁꯤꯜꯂꯛꯑꯦ꯫ ꯑꯩ ꯌꯨꯝ ꯌꯧꯅꯕ ꯑꯝꯇ ꯆꯠꯍꯧꯈꯤꯒꯦ꯫ ꯃꯤꯇꯤꯡ ꯂꯣꯏꯕꯗꯒꯤꯅꯦ ꯑꯩ ꯌꯨꯝꯗꯒ ꯑꯝꯇ ꯆꯪꯉꯝꯗ꯭ꯔꯤ꯫ ꯅꯪꯒꯤ ꯃꯅꯥꯛꯇꯅꯦ ꯗꯥꯏꯔꯦꯛ ꯂꯥꯛꯏꯅꯦ꯫ ꯑꯁ, ꯀꯃꯥꯏꯅ ꯇꯧꯅꯤ ꯇꯧꯔꯤꯁꯤꯗꯤ ꯑꯩꯗꯤ? ꯅꯣꯡꯂꯩ ꯅꯨꯡꯁꯤꯠꯁꯤꯗꯤ ꯁꯨꯝ ꯀꯟꯁꯜꯂꯛꯑꯦ ꯍꯥꯏꯕ꯫ ꯑꯩ ꯃꯀꯣꯟꯁꯦ ꯀꯦꯟꯈꯤꯗ꯭ꯔꯣ ꯃꯥꯜꯂꯦ꯫ ꯑꯩ ꯑꯝꯇ ꯄꯥꯏꯊꯣꯛꯍꯧꯈꯤꯒꯦ, ꯅꯠꯇ꯭ꯔꯕꯗꯤ ꯑꯩ ꯁꯣꯏꯗꯅ ꯅꯜꯂꯅꯤ꯫ ꯑꯁ, ꯐꯔꯕꯅꯦ ꯑꯩ ꯄꯥꯏꯊꯣꯛꯍꯧꯔꯤꯁꯦ, ꯅꯠꯇ꯭ꯔꯕꯗꯤ ꯑꯩꯁꯨ ꯌꯥꯎꯔꯝꯅꯤꯗ꯫ ꯅꯣꯡꯁꯤꯅ ꯃꯔꯣꯜ ꯑꯃ ꯌꯥꯝ ꯀꯟꯅ ꯇꯥꯔꯛꯄꯅꯦ꯫ ꯑꯩꯕꯨ ꯍꯧꯖꯤꯛꯄꯨ ꯀꯗꯥꯏ ꯆꯠꯇꯣꯔꯤꯒꯦ? ꯑꯣ, ꯀ꯭ꯋꯥꯛ ꯃꯥꯏꯃꯨ ꯍꯣꯏꯗ ꯑꯣꯏꯅ ꯆꯠꯂꯨꯔꯒꯦ꯫ ꯃꯥꯒꯤꯗ ꯃꯇꯝ ꯈꯔ ꯂꯩꯔꯨꯒꯦ꯫ ꯁꯣꯏꯗꯅ ꯌꯥꯔꯛꯀꯅꯤ ꯃꯥꯗꯤ꯫ ꯀ꯭ꯋꯥꯛ ꯃꯥꯏꯃꯨ! ꯀ꯭ꯋꯥꯛ ꯃꯥꯏꯃꯨ! ꯊꯣꯡ ꯑꯝꯇ ꯍꯥꯡꯉꯣ! ꯑꯩꯅꯦ, ꯊꯣꯏꯕꯤꯅꯦ꯫ ꯑꯦ, ꯊꯣꯏꯕꯤ, ꯅꯪꯗꯤ ꯑꯩꯒꯤ ꯃꯀꯣꯟꯁꯤꯗ ꯃꯇꯧ ꯀꯔꯝꯅ? ꯅꯪꯕꯨ ꯉꯁꯥꯏ ꯑꯩꯅ ꯂꯥꯛꯄ ꯃꯇꯝꯗꯗꯤ ꯅꯁꯥ ꯌꯥꯝ ꯉꯝꯗꯅ ꯂꯩꯍꯧꯗꯥꯏꯅꯦ? ꯑꯗꯨꯒ ꯅꯣꯡ ꯃꯔꯛꯁꯤꯗ ꯃꯇꯧ ꯀꯔꯝꯅ ꯄꯥꯏꯔꯛꯏꯅꯣꯃꯤ? ꯍꯧꯖꯤꯛꯀꯤ ꯅꯣꯡꯂꯩ ꯅꯨꯡꯁꯤꯠꯇꯣ, ꯑꯗꯨꯗ ꯑꯩꯒꯤ ꯏꯀꯣꯟꯗꯣ ꯇꯥꯔꯒ ꯀꯥꯏꯈ꯭ꯔꯦ꯫ ꯑꯩꯁꯨ ꯏꯁꯥ ꯉꯝꯗ ꯉꯝꯗ ꯅꯣꯡ ꯃꯔꯛꯁꯤꯗ ꯄꯥꯏꯔꯒ ꯂꯥꯛꯏꯅꯦ ꯅꯪꯒꯤ ꯅꯥꯛꯇ꯫ ꯅꯣꯡꯁꯦ ꯍꯥꯡꯗ꯭ꯔꯤ ꯐꯥꯎꯗꯤ ꯅꯪꯒꯤ ꯅꯀꯣꯟꯁꯤꯗ ꯑꯩ ꯑꯝꯇ ꯂꯩꯖꯒꯦꯕ꯫ ꯅꯣꯡ ꯍꯦꯛ ꯍꯥꯡꯈꯤꯕꯒ ꯑꯩ ꯑꯗꯨꯝ ꯆꯠꯈꯤꯒꯦ꯫ ꯏꯁ, ꯌꯥꯝ ꯍꯩꯔꯦꯗ, ꯅꯣꯡ ꯍꯥꯡꯗ꯭ꯔꯤꯐꯥꯎ ꯂꯩꯒꯦ ꯀꯥꯏꯅ꯫ ꯌꯥꯔꯣꯏ, ꯌꯥꯔꯣꯏ, ꯅꯪꯒꯤ ꯂꯩꯐꯝꯒ ꯑꯝꯇ ꯂꯩꯇꯦ ꯁꯤꯗ꯫ ꯑꯩꯈꯣꯏ ꯏꯇꯩ ꯏꯅꯥꯎ ꯐꯥꯎ ꯂꯩꯕꯁꯤꯗ ꯆꯤꯟꯕꯅ ꯂꯣꯏꯔꯀꯥꯟꯁꯤꯗ ꯅꯪ ꯑꯃꯨꯛ ꯌꯥꯎꯁꯜꯂꯛꯇꯣꯏꯅꯤꯅꯦ꯫ ꯋꯥꯊꯤ ꯇꯧꯔꯅꯨꯀꯣ, ꯌꯥꯝ ꯊꯨꯅ ꯆꯠꯈ꯭ꯔꯣ ꯏꯕꯦꯝꯃ꯫ ꯊꯣꯏꯕꯤ, ꯅꯪ ꯌꯥꯔꯒꯗꯤ ꯑꯩꯕꯨ ꯑꯝꯇ ꯉꯥꯛꯄꯤꯌꯨꯀꯣ꯫ ꯑꯩ ꯅꯪꯒꯤ ꯆꯤꯔꯕ ꯇꯥꯟꯖꯥꯁꯤꯗ ꯃꯇꯦꯡ ꯀꯔꯤꯝꯇ ꯄꯥꯡꯕ ꯉꯝꯗ꯭ꯔꯦ꯫ ꯑꯩꯕꯨ ꯑꯝꯇ ꯉꯥꯛꯄꯤꯌꯨꯀꯣ꯫ ꯍꯣꯏ, ꯍꯣꯏ, ꯀ꯭ꯋꯥꯛ ꯃꯥꯏꯃꯨ, ꯀꯩꯁꯨ ꯀꯥꯏꯗꯦꯗ꯫ ꯑꯩ ꯑꯇꯣꯞꯄ ꯃꯐꯝ ꯑꯃꯗ ꯑꯣꯏꯅ ꯌꯦꯡꯉꯨꯔꯒꯦ꯫ ꯑꯩꯕꯨ ꯍꯧꯖꯤꯛ ꯀꯗꯥꯏꯗ ꯆꯠꯇꯣꯏꯅꯣ? ꯏꯅꯦ ꯇꯝꯐꯥ ꯍꯣꯏꯗ ꯑꯣꯏꯅ ꯆꯠꯂꯒ ꯍꯪꯉꯨꯔꯒꯦ꯫ ꯌꯥꯔꯛꯄꯁꯨ ꯌꯥꯏꯅ꯫ ꯏꯅꯦ ꯇꯝꯐꯥ, ꯏꯅꯦ ꯇꯝꯐꯥ, ꯊꯣꯡ ꯑꯝꯇ ꯍꯥꯡꯗꯣꯛꯄꯤꯌꯣ꯫ ꯑꯩꯅꯦ, ꯊꯣꯏꯕꯤꯅꯦ꯫ ꯀꯅꯥꯅꯣ ꯍꯧꯖꯤꯛ ꯑꯩ ꯑꯃꯨꯛ ꯀꯧꯔꯛꯏꯁꯤꯅ? ꯅꯣꯡꯒ ꯇꯥꯕꯁꯤꯗ ꯑꯩꯒꯤ ꯏꯀꯣꯟꯁꯤꯗ ꯌꯥꯝ ꯂꯨꯝꯅ ꯇꯨꯝꯒꯦ ꯇꯧꯔꯤꯉꯩꯁꯤꯗ꯫ ꯏꯅꯦ ꯇꯝꯐꯥ, ꯊꯣꯡꯁꯦ ꯑꯝꯇ ꯍꯥꯡꯗꯣꯛꯄꯤꯌꯣ꯫ ꯑꯩ ꯅꯣꯡꯅ ꯆꯣꯠꯄꯅ ꯌꯥꯗ꯭ꯔꯦ꯫ ꯍꯣꯏ, ꯍꯣꯏ, ꯊꯣꯛꯂꯦ, ꯊꯣꯛꯂꯦ, ꯉꯥꯏꯍꯥꯛ ꯂꯩꯔꯝꯃꯣ꯫ ꯑꯦ, ꯊꯣꯏꯕꯤ, ꯅꯪꯗꯤ ꯅꯣꯡ ꯃꯔꯛꯁꯤꯗ ꯀꯔꯤ ꯇꯧꯔꯤꯕ? ꯅꯪꯒꯤ ꯅꯀꯣꯟꯗꯨꯗ ꯅꯨꯡꯉꯥꯏꯅ ꯂꯩꯁꯨ ꯌꯥꯗ꯭ꯔꯣ? ꯏꯅꯦ ꯇꯝꯐꯥ, ꯑꯩꯒꯤ ꯃꯀꯣꯟꯗꯣ ꯍꯧꯖꯤꯛꯀꯤ ꯅꯣꯡꯂꯩ ꯅꯨꯡꯁꯤꯠꯇꯨꯗ ꯂꯣꯏꯅ ꯀꯥꯏꯈ꯭ꯔꯦ꯫ ꯑꯩ ꯃꯇꯝ ꯈꯔꯗꯤ ꯅꯪꯒꯤꯁꯤꯗ ꯂꯩꯖꯒꯦꯕ꯫ ꯃꯁꯤꯒꯤ ꯎꯆꯦꯛꯁꯤꯕꯨ ꯑꯩꯒꯤ ꯃꯀꯣꯟꯁꯤꯗ ꯂꯩꯍꯜꯂꯁꯤꯔꯅꯦ? ꯅꯣꯡ ꯍꯥꯡꯗꯧꯁꯨ ꯌꯥꯝ ꯋꯥꯠꯂꯤ, ꯃꯥꯒꯤꯗꯤ ꯃꯀꯣꯟꯁꯨ ꯂꯩꯇꯦ꯫ ꯐꯅꯌꯥꯝ ꯀꯨꯏꯅ ꯂꯩꯒꯦ ꯍꯥꯏꯅꯤ ꯃꯥꯏꯁꯤꯗꯤ꯫ ꯎꯄꯥꯏ ꯑꯃ ꯇꯧꯔꯒ ꯆꯠꯍꯟꯈꯤꯅꯕ ꯇꯧꯗꯕ ꯌꯥꯗ꯭ꯔꯦ꯫ ꯀꯩꯗꯧꯔꯒꯦ ꯏꯅꯦ ꯇꯝꯐꯥ? ꯋꯥꯈꯜ ꯑꯃꯨꯛ ꯈꯟꯗꯨꯅ ꯂꯩꯔꯤꯗꯨꯅ? ꯑꯩ ꯃꯅꯨꯡꯗ ꯑꯃꯨꯛꯇ ꯆꯪꯖꯒꯦꯕ꯫ ꯅꯣꯡ ꯃꯔꯛꯁꯤꯗ ꯏꯪꯕꯅ ꯂꯣꯏꯔꯦ꯫ ꯅꯪꯁꯦ ꯑꯩꯒꯤ ꯏꯀꯣꯟꯁꯤꯗ ꯀꯃꯥꯏꯅ ꯇꯧ ꯂꯩꯍꯟꯁꯤꯒꯦꯅ ꯈꯜꯂꯝꯃꯤꯕ? ꯑꯩꯒꯤ ꯏꯀꯣꯟꯁꯤꯗ ꯍꯥꯟꯅ ꯎꯆꯦꯛ ꯈꯔꯁꯨ ꯂꯥꯛꯑꯒ ꯂꯩꯁꯜꯂꯕ꯫ ꯑꯗꯨꯅꯅꯦ, ꯊꯣꯏꯕꯤ, ꯅꯪ ꯁꯥꯎꯔꯅꯨꯀꯣ꯫ ꯑꯇꯣꯞꯄ ꯎꯆꯦꯛ ꯑꯃꯒꯤ ꯃꯀꯣꯟꯗ ꯑꯣꯏꯅ ꯌꯦꯡꯉꯨꯔꯣ꯫ ꯑꯩꯒꯤ ꯁꯤꯗꯗꯤ ꯂꯩꯐꯝ ꯂꯩꯇꯔꯦ꯫ ꯋꯥ ꯍꯦꯛ ꯁꯪꯉꯤꯍꯦ ꯃꯁꯤꯒꯤ ꯎꯆꯦꯛ ꯑꯁꯦ ꯆꯠꯍꯟꯈꯤꯕꯁꯤꯗꯤ꯫ ꯍꯧꯖꯤꯛꯇꯤ ꯑꯩꯒꯤ ꯏꯀꯣꯟꯁꯤꯗ ꯏꯊꯟꯇ ꯅꯨꯡꯉꯥꯏꯅ ꯂꯩꯔꯒꯦ꯫ ꯀꯅꯥ ꯀꯅꯥ ꯂꯩꯒꯦ? ꯑꯩꯅꯦ, ꯊꯣꯏꯕꯤꯅꯦ꯫ ꯑꯦ, ꯊꯣꯏꯕꯤ, ꯅꯪꯗꯤ ꯅꯣꯡ ꯃꯔꯛꯁꯤꯗ ꯀꯩꯗꯧꯔꯤꯕ? ꯅꯪꯗꯤ ꯑꯩꯈꯣꯏꯗ ꯅꯣꯡ ꯐꯥꯎꯁꯨ ꯂꯥꯛꯇꯗꯥꯏꯅꯦ? ꯉꯁꯤꯗꯤ ꯀꯔꯣꯝꯗꯒꯤꯅꯣꯅꯦ? ꯑꯩꯒꯤ ꯃꯀꯣꯟꯗꯣ ꯍꯧꯖꯤꯛꯀꯤ ꯅꯣꯡꯂꯩ ꯅꯨꯡꯁꯤꯠꯇꯨꯗ ꯂꯣꯏꯅ ꯀꯥꯏꯈ꯭ꯔꯦ꯫ ꯑꯩ ꯃꯇꯝ ꯈꯔꯗꯤ ꯅꯪꯒꯤꯁꯤꯗ ꯂꯩꯖꯒꯦꯕ꯫ ꯊꯣꯏꯕꯤ, ꯁꯥꯎꯕ ꯌꯥꯗꯦꯀꯣ꯫ ꯑꯩꯒꯤ ꯃꯀꯣꯟꯗꯅꯦ, ꯎꯃꯥꯏꯕꯤꯗꯣ ꯍꯧꯖꯤꯛꯇ ꯂꯩꯒꯦꯅ ꯂꯥꯛꯇ ꯉꯥꯏꯔꯤ꯫ ꯃꯥ ꯂꯥꯛꯇ꯭ꯔꯤꯉꯩꯗ ꯅꯪ ꯍꯥꯟꯅ ꯂꯥꯛꯑꯝꯃꯗꯤ ꯐꯕ꯫ ꯃꯥꯅ ꯍꯥꯟꯈ꯭ꯔꯕꯅꯤꯅꯅꯦ, ꯎꯄꯥꯏ ꯂꯩꯇꯦ ꯑꯩꯁꯨ꯫ ꯑꯩꯒꯤ ꯃꯀꯣꯟꯗꯤ ꯌꯥꯝ ꯄꯤꯛꯑꯦꯕ꯫ ꯅꯪ ꯁꯥꯎꯔꯅꯨꯀꯣ꯫ ꯃꯐꯝ ꯑꯇꯣꯞꯄ ꯑꯝꯗ ꯌꯦꯡꯉꯨꯔꯣ꯫ ꯀꯩꯅꯣ ꯏꯇꯥꯎ ꯅꯪ ꯇꯧꯔꯤꯗꯨꯕꯣ? ꯅꯪꯁꯦ ꯑꯣꯟꯊꯣꯛꯅ ꯄꯪꯈ꯭ꯔꯦꯍꯦ꯫ ꯅꯣꯡ ꯃꯔꯛꯁꯤꯗ ꯍꯧꯖꯤꯛꯐꯥꯎ ꯑꯩꯈꯣꯏ ꯆꯤꯟꯖꯥꯛ ꯊꯤꯕ ꯀꯥꯏ ꯆꯠꯇꯣꯔꯤꯒꯦ? ꯍꯧꯖꯤꯛꯀꯤ ꯎꯆꯦꯛ ꯃꯆꯥꯗꯨꯅ ꯃꯆꯤꯟꯖꯥꯛ ꯑꯣꯏꯖꯔꯒꯦꯅ ꯆꯪꯉꯛꯑꯕꯗꯨꯗ ꯑꯩꯈꯣꯏꯅ ꯁꯦꯠ ꯁꯦꯠꯇꯅ ꯆꯥꯔꯗꯤ ꯀꯌꯥꯗ ꯍꯥꯎꯅꯤꯗꯣ? ꯏꯇꯥꯎ ꯅꯪꯁꯨ ꯀꯗꯥꯏꯗꯩꯅꯣꯍꯦ? ꯃꯤ ꯃꯁꯥ ꯉꯝꯗꯦ, ꯃꯁꯥ ꯅꯥꯔꯦꯅ ꯂꯥꯛꯑꯝꯃꯤꯗꯨꯗ ꯑꯅꯥꯕ ꯎꯆꯦꯛꯇꯨ ꯑꯩꯈꯣꯏ ꯀꯃꯥꯏꯅ ꯆꯥꯁꯦ ꯍꯥꯏꯅꯣ? ꯅꯥꯒꯦꯔꯥ ꯅꯥꯔꯣꯏꯔꯥ, ꯅꯣꯡ ꯃꯔꯛꯁꯤꯗꯀꯣ ꯆꯥꯛ ꯌꯥꯝ ꯂꯥꯝꯕꯖꯥꯠꯅꯤ, ꯆꯥꯊꯣꯛꯀꯗꯕꯅꯤ꯫ ꯏꯇꯥꯎ ꯊꯦꯡꯒꯨ, ꯏꯇꯥꯎ ꯊꯦꯡꯒꯨ, ꯊꯣꯡꯁꯦ ꯑꯝꯇ ꯍꯥꯡꯉꯣ, ꯑꯩ ꯊꯣꯏꯕꯤꯅꯦ꯫ ꯍꯩꯃꯥ, ꯊꯣꯏꯕꯤ, ꯅꯪꯗꯤ ꯅꯣꯡꯂꯩ ꯅꯨꯡꯁꯤꯠꯁꯤꯗ ꯃꯇꯧ ꯀꯔꯝꯅ ꯑꯩꯒꯤꯁꯤꯗ? ꯂꯥꯛꯑꯣ, ꯂꯥꯛꯑꯣ, ꯑꯩꯒꯤ ꯌꯨꯝ ꯃꯅꯨꯡꯁꯤꯗ ꯆꯪꯁꯤꯜꯂꯛꯑꯣ꯫ ꯃꯄꯥꯟꯁꯤꯗ ꯂꯩꯔꯗꯤꯅꯦ, ꯅꯣꯡ ꯃꯔꯛꯁꯤꯗꯅꯦ ꯁꯣꯏ ꯅꯥꯕ ꯇꯥꯔꯦ꯫ ꯂꯥꯛꯑꯣ, ꯆꯪꯁꯤꯜꯂꯛꯑꯣ꯫ ꯑꯩꯗꯤꯅꯦ, ꯂꯩꯅꯨꯡꯗ ꯍꯨꯠꯂꯒ ꯂꯩꯕꯅꯤꯅꯅꯦ, ꯌꯥꯝ ꯂꯨꯝꯃꯦ꯫ ꯍꯥꯏꯔꯣ, ꯀꯩ ꯇꯥꯟꯁꯤꯒꯦ? ꯌꯥꯝ ꯀꯨꯏꯔ ꯃꯇꯨꯡꯗ ꯑꯩꯒꯤꯗ ꯂꯥꯛꯄꯁꯤꯗꯤ꯫ ꯁꯨꯃꯥꯏꯅ ꯇꯧꯕꯅꯦ, ꯑꯩꯒꯤ ꯃꯀꯣꯟꯗꯨꯁꯨ ꯉꯁꯥꯏꯒꯤ ꯅꯣꯡꯂꯩ ꯅꯨꯡꯁꯤꯠꯇꯨꯗ ꯂꯣꯏꯅ ꯍꯨꯝꯗꯣꯛꯑꯒ ꯇꯦꯛꯈ꯭ꯔꯦ꯫ ꯑꯗꯨꯗꯒꯤ ꯑꯩꯈꯣꯏ ꯎꯃꯪꯒꯤ ꯎꯆꯦꯛꯁꯤꯡꯒꯤ ꯃꯀꯣꯟꯗꯁꯨ ꯂꯩꯔꯨꯒꯦꯅ ꯆꯠꯂꯒ ꯍꯪꯉꯨꯔꯕꯅꯦ꯫ ꯃꯣꯏ ꯃꯣꯏ ꯃꯀꯣꯟꯗꯨꯁꯨ ꯎꯆꯦꯛ ꯂꯣꯏꯅ ꯂꯩꯔꯒ ꯂꯩꯔꯝꯃꯦ꯫ ꯑꯩꯁꯨ ꯎꯄꯥꯏ ꯂꯩꯃꯟꯗꯗꯅ ꯅꯪꯒꯤ ꯅꯅꯥꯛꯇ ꯂꯥꯛꯑꯕꯅꯦ꯫ ꯊꯣꯏꯕꯤ, ꯅꯪ ꯀꯩꯝꯇ ꯅꯨꯡꯉꯥꯏꯇꯕ ꯇꯧꯅꯨꯁꯦ꯫ ꯅꯪꯅꯦ, ꯑꯩꯒꯤꯁꯤꯗ ꯑꯗꯨꯝ ꯅꯨꯡꯉꯥꯏ ꯂꯩꯌꯣ꯫ ꯑꯩ ꯏꯊꯟꯗꯒꯁꯨ ꯂꯩ꯫ ꯅꯪꯅꯦ, ꯅꯣꯡ ꯍꯥꯡꯒꯦꯔꯥ ꯍꯥꯡꯉꯣꯏꯒꯦꯔꯥ, ꯑꯩꯒꯤꯁꯤꯗ ꯑꯗꯨꯝ ꯂꯩꯒꯦꯁꯨ ꯌꯥꯏ꯫ ꯑꯣ, ꯍꯧꯖꯤꯛꯀꯤ ꯎꯆꯦꯛ ꯃꯆꯥꯗꯨꯗꯤ ꯊꯦꯡꯒꯨꯁꯤꯒꯤ ꯃꯌꯨꯝꯗ ꯂꯩꯈ꯭ꯔꯦꯗꯅ꯫ ꯃꯗꯨꯒꯤ ꯊꯦꯡꯒꯨꯗꯨꯗꯤ ꯂꯩꯅꯨꯡꯗ ꯂꯩꯕꯅꯤꯅꯦ꯫ ꯂꯩꯅꯨꯡꯗꯨꯗꯗꯤ ꯑꯩꯗꯤ ꯆꯪꯕ ꯉꯝꯃꯣꯏ꯫ ꯑꯗꯨꯗꯤ ꯎꯆꯦꯛꯇꯨꯅ ꯃꯄꯥꯟꯗ ꯊꯣꯛꯂꯛꯄꯗꯣ ꯑꯩ ꯉꯥꯏꯕ ꯇꯥꯕꯅꯤ꯫ ꯃꯥꯅ ꯍꯦꯛ ꯃꯄꯥꯟ ꯊꯣꯛꯄꯒꯅꯦ, ꯐꯥꯔ ꯆꯥꯊꯣꯛꯑ ꯂꯣꯏꯔꯦ꯫ ꯀꯔꯤꯅꯣꯃꯤ, ꯃꯁꯤ ꯊꯦꯡꯒꯨꯒ ꯎꯆꯦꯛꯀꯅ ꯇꯧꯔꯤꯁꯤꯕꯣ? ꯅꯣꯡ ꯇꯥꯔꯝꯕꯗꯨꯐꯥꯎ ꯍꯥꯡꯈ꯭ꯔꯦꯕ, ꯑꯗꯨꯒ ꯃꯕꯥꯅꯤꯗꯤ ꯍꯧꯖꯤꯛꯐꯥꯎ ꯃꯄꯥꯟ ꯊꯣꯛꯂꯛꯇꯦꯕ꯫ ꯉꯥꯏꯕ ꯋꯥꯁꯜꯂꯛꯑꯦꯀꯣ꯫ ꯀꯥꯟꯗꯦꯁꯤꯗꯤ ꯑꯩ ꯀꯗꯥꯏ ꯑꯃ ꯆꯠꯂꯒꯅꯦ ꯆꯤꯟꯖꯥꯛ ꯊꯤꯔꯨꯈꯤꯒꯦ꯫ ꯑꯩꯅ ꯍꯣꯔꯦꯟ ꯌꯨꯝꯂꯣꯝꯗ ꯍꯜꯂꯛꯄꯗ ꯃꯣꯏ ꯊꯣꯛꯂꯛꯄ꯭ꯔꯥꯅ ꯑꯃꯨꯛ ꯌꯦꯡꯉꯝꯃꯒ ꯂꯣꯏꯔꯦ꯫ ꯋꯥ ꯍꯦꯛ ꯁꯪꯉꯤꯍꯦ, ꯅꯣꯡ ꯍꯥꯡꯈꯤꯕꯁꯤꯗꯤ꯫ ꯁꯤ ꯑꯣꯏꯔꯗꯤ ꯆꯥꯅ ꯊꯛꯅꯕꯁꯦ ꯏꯔꯩ ꯂꯩꯅ ꯊꯤꯕ ꯌꯥꯔꯦꯗꯅ꯫ ꯑꯩꯒꯤ ꯌꯨꯝꯗ ꯍꯧꯖꯤꯛ ꯊꯣꯏꯕꯤꯁꯨ ꯂꯩꯕꯅꯤꯅ ꯒꯥꯖꯔ ꯄꯤꯖꯒꯦ꯫ ꯊꯦꯡꯒꯣꯏꯗꯤ ꯒꯥꯖꯔ ꯆꯥꯕꯁꯨ ꯌꯥꯝ ꯄꯥꯝꯃꯤ꯫ ꯊꯣꯏꯕꯤꯁꯨ ꯒꯥꯖꯔ ꯄꯤꯖꯒꯦ꯫ ꯀꯥꯟꯅꯗꯦ ꯃꯁꯤꯗꯤ, ꯒꯥꯖꯔ ꯈꯔ ꯊꯤꯔꯨꯈꯤꯒꯦ꯫ ꯑꯣ, ꯎꯆꯦꯛ ꯃꯆꯥꯗꯨ ꯊꯣꯛꯂꯛꯇ꯭ꯔꯁꯨ ꯊꯦꯡꯒꯨꯗꯤ ꯊꯣꯛꯂꯛꯑꯦꯗꯅ꯫ ꯐꯩ, ꯐꯩ꯫ ꯃꯁꯤ ꯊꯦꯡꯒꯨꯁꯦ ꯍꯦꯛꯇ ꯍꯥꯠꯂ ꯂꯣꯏꯔꯦ꯫ ꯍꯦ, ꯊꯣꯏꯕꯤ, ꯅꯪ ꯃꯀꯣꯟꯗꯒꯤ ꯁꯠ ꯁꯠ ꯊꯣꯛꯂꯛꯑꯣ꯫ ꯅꯠꯇ꯭ꯔꯕꯗꯤ ꯅꯪꯒꯤ ꯅꯇꯥꯎ ꯊꯦꯡꯒꯨꯁꯦ ꯑꯩ ꯍꯧꯖꯤꯛꯃꯛ ꯍꯥꯠꯇꯣꯛꯑꯒꯅꯤ꯫ ꯊꯣꯏꯕꯤ, ꯅꯪ ꯅꯁꯥ ꯈꯪꯅ ꯊꯣꯛꯂꯛꯏꯁꯦ ꯌꯥꯝ ꯐꯔꯕꯅꯤ꯫ ꯍꯧꯖꯤꯛꯇꯤ ꯅꯪ ꯑꯩꯅ ꯆꯥꯊꯣꯛꯄ ꯇꯥꯔꯦꯗꯅ꯫ ꯀ꯭ꯋꯥꯛ ꯃꯥꯏꯃꯨ, ꯅꯪ ꯁꯤꯗ ꯀꯩꯗꯧꯕ ꯂꯥꯛꯏꯅꯣ? ꯅꯪ ꯃꯐꯝꯁꯤꯗꯒꯤ ꯌꯥꯝ ꯊꯨꯅ ꯆꯠꯈ꯭ꯔꯣ꯫ ꯑꯩꯕꯨ ꯃꯐꯝꯁꯤꯗꯒꯤ ꯌꯥꯝ ꯊꯨꯅ ꯆꯠꯈ꯭ꯔꯣ ꯀꯥꯏꯅ? ꯅꯪ ꯊꯣꯏꯕꯤꯒꯤ ꯃꯅꯥꯛꯁꯤꯗ ꯅꯛꯇ ꯅꯛꯁꯤꯜꯂꯛꯎ꯫ ꯑꯩꯅ ꯀꯩꯗꯧꯒꯦ ꯌꯦꯡꯉꯨ꯫ ꯀ꯭ꯋꯥꯛ ꯃꯥꯏꯃꯨ, ꯅꯪꯗꯤ ꯂꯪꯖꯥꯗꯨꯅ ꯑꯩꯁꯦ ꯆꯥꯕ ꯂꯥꯛꯏꯅꯦ ꯍꯥꯏꯕꯁꯦ ꯀꯃꯥꯏꯅ ꯈꯪꯉꯤꯕ? ꯀꯨꯏꯔꯕꯅꯦ ꯍꯧꯖꯤꯛꯀꯤ ꯂꯪꯖꯥꯗꯣ ꯑꯩꯅ ꯁꯦꯟꯅꯔꯛꯏꯕꯁꯦ꯫ ꯃꯥꯅ ꯑꯩꯈꯣꯏꯒꯤ ꯎꯃꯪꯁꯤꯗ ꯂꯥꯛꯄ ꯅꯨꯃꯤꯠꯇꯒꯤꯅꯦ ꯑꯩꯅ ꯁꯦꯟꯅꯔꯒ ꯂꯩꯔꯤꯕꯁꯦ꯫ ꯑꯗꯨꯒ ꯅꯣꯡ ꯍꯦꯛ ꯇꯥꯔꯛꯄꯗꯒꯤ ꯑꯩꯈꯣꯏ ꯎꯃꯪꯗꯒꯤ ꯎꯆꯦꯛ ꯀꯌꯥ ꯑꯃꯁꯨ ꯃꯥꯡꯈꯤꯕ꯫ ꯑꯗꯨꯅ ꯎꯆꯦꯛ ꯃꯆꯥꯁꯤꯡꯁꯦ ꯑꯩꯅ ꯂꯣꯏ ꯌꯦꯡꯁꯤꯜꯂꯒ ꯂꯩꯕꯅꯦ꯫ ꯀ꯭ꯋꯥꯛ ꯃꯥꯏꯃꯨ, ꯅꯪꯕꯨ ꯍꯥꯏꯅꯤꯡꯉꯥꯏ ꯂꯩꯇꯅ ꯌꯥꯝ ꯊꯥꯒꯠꯆꯔꯤ꯫ ꯊꯣꯏꯕꯤ, ꯅꯪꯅ ꯑꯩꯒꯤꯗ ꯂꯩꯒꯦ ꯂꯥꯛꯑꯒ ꯑꯩꯅ ꯅꯪꯒꯤ ꯃꯇꯦꯡ ꯄꯥꯡ ꯉꯝꯗꯕꯗꯣ ꯅꯪꯉꯣꯟꯗ ꯁꯥꯎꯒꯅꯨꯀꯣ꯫ ꯀꯩꯁꯨ ꯀꯥꯏꯗꯦꯗ, ꯑꯗꯨ ꯋꯥꯕꯨ꯫ ꯑꯩꯈꯣꯏ ꯀ꯭ꯋꯥꯛ ꯑꯉꯧꯕꯒꯤ ꯃꯇꯧꯗꯣ ꯅꯪꯁꯨ ꯈꯪꯉꯤꯗꯨꯅꯤ꯫ ꯀ꯭ꯋꯥꯛ ꯃꯥꯏꯃꯨ, ꯊꯣꯏꯕꯤꯒꯤ ꯃꯀꯣꯟꯒꯤꯗꯃꯛꯇꯗꯤꯅꯦ ꯅꯪ ꯑꯃꯨꯛ ꯍꯟꯅ ꯋꯥꯔꯨꯔꯅꯨ꯫ ꯃꯥꯗꯤ ꯑꯩꯒ ꯑꯗꯨꯝ ꯂꯩꯔꯗꯕꯅꯦ꯫ ꯏꯇꯥꯎ ꯊꯦꯡꯒꯨꯕꯨ ꯍꯥꯏꯅꯤꯡꯉꯥꯏ ꯂꯩꯇꯅ ꯊꯥꯒꯠꯆꯔꯤ꯫ ꯈ꯭ꯋꯥꯏꯔꯥꯛꯄꯝ ꯕꯨꯕꯥ, ꯗꯣꯟꯗꯣꯟ, ꯂꯩꯇꯥꯡꯊꯦꯝ, ꯌꯨꯍꯦꯟꯕ, ꯖꯦꯅꯤꯌꯥ, ꯁꯅꯥꯁꯝ, ꯂꯥꯏꯐꯨꯕꯝ ꯀꯃꯂꯥ, ꯕꯣꯔ ꯁꯥꯍꯦꯕ ꯂꯥꯏꯁ꯭ꯔꯝ, ꯔꯤꯕꯥꯅꯥ ꯊꯣꯛꯆꯣꯝ, KH Brojesh, TH Romesh, S ꯃꯅꯥꯎ ꯖꯨꯗꯣꯀꯥ, ꯔꯥꯖꯦꯟꯗ꯭ꯔꯣ ꯅꯤꯡꯊꯧꯆꯥ, ꯉꯥꯟꯕ ꯃꯩꯇꯩ, ꯀꯩꯁꯥꯝ ꯊꯥꯕ, ꯀꯣꯟꯁꯝ ꯑꯔꯨꯅꯥ, ꯁꯅꯥꯎꯖꯝ ꯖꯦꯝꯁ꯫ ꯏꯆꯥ ꯃꯌꯥꯝ, ꯑꯩꯈꯣꯏꯒꯤ ꯀꯥꯔꯇꯨꯟꯒꯤ ꯋꯥꯔꯤ ꯑꯁꯦ ꯂꯦꯞꯇꯅ ꯄꯨꯊꯣꯛꯄ ꯉꯝꯅꯕꯒꯤꯗꯃꯛꯇ ꯑꯩꯈꯣꯏꯒꯤ ꯖꯤꯄꯦꯗ ꯂꯨꯄꯥ 5 5ꯗ ꯑꯣꯏꯔꯁꯨ ꯈꯔ ꯀꯥꯞꯄꯤꯔꯛꯎ꯫ ꯏꯆꯥ ꯃꯌꯥꯝꯕꯨ ꯍꯟꯅ ꯍꯟꯅ ꯊꯥꯒꯠꯆꯔꯤ꯫ ꯃꯊꯪꯒꯤ ꯋꯥꯔꯤꯗ ꯑꯃꯨꯛ ꯎꯅꯔꯁꯤ꯫